ꯍꯜꯂꯣ ꯒꯥꯏꯁ, ꯃꯌꯥꯝꯕꯨ ꯇꯔꯥꯝꯅ ꯑꯣꯛꯆꯔꯤ꯫ ꯉꯁꯤꯒꯤ ꯋꯥꯔꯤꯁꯤꯗꯤ ꯌꯥꯝꯅ ꯍꯩꯅꯗꯕ ꯑꯗꯨꯒꯨꯝꯂꯕ ꯋꯥꯔꯤ ꯑꯃ ꯑꯣꯏꯒꯗꯣꯏꯅꯤ꯫ ꯑꯥꯔꯃꯤ ꯑꯃꯅ ꯃꯥꯒꯤ ꯅꯨꯄꯤꯕꯨ ꯍꯥꯠꯇꯣꯛꯂꯝꯕꯒꯤ ꯋꯥꯔꯤ ꯑꯃꯅꯤ꯫ ꯑꯁꯦꯡꯕ ꯊꯣꯛꯈꯤꯕ ꯋꯥꯔꯤꯅꯤ꯫ ꯑꯩꯈꯣꯏꯅ ꯑꯁꯤꯒꯨꯝꯂꯕ ꯑꯁꯦꯡꯕ ꯋꯥꯔꯤꯁꯤ ꯑꯩꯈꯣꯏꯒꯤ ꯆꯦꯅꯦꯜꯁꯤꯗ ꯍꯥꯞꯆꯕ ꯃꯇꯝꯗ ꯀꯅꯥꯒꯨꯝꯕ ꯑꯃꯠꯇꯒꯤ ꯃꯐꯝꯗ ꯁꯣꯛꯀꯗꯕ ꯑꯃꯗꯤ ꯀꯅꯥꯒꯨꯝꯕ ꯑꯃꯠꯇꯒꯤ ꯃꯐꯝꯗ ꯂꯥꯟꯅ ꯈꯟꯕꯒꯤ ꯋꯥꯈꯜꯂꯣꯟꯗ ꯍꯥꯞꯆꯕ ꯑꯃꯠꯇ ꯂꯩꯖꯗꯦ꯫ ꯁꯣꯏꯈꯤꯕ ꯂꯥꯟꯈꯤꯕ ꯌꯥꯎꯔꯒꯁꯨ ꯃꯌꯥꯝꯅ ꯉꯥꯛꯄꯤꯒꯅꯤ꯫ ꯑꯗꯨꯗꯤ ꯋꯥꯔꯤꯁꯤ ꯃꯇꯥꯡꯁꯤꯗ ꯍꯧꯖꯔꯒꯦ꯫ ꯑꯥꯔꯃꯤ ꯑꯃꯅ ꯃꯥꯒꯤ ꯅꯨꯄꯤ ꯍꯥꯠꯄ꯫ ꯉꯁꯤꯒꯤ ꯋꯥꯔꯤꯁꯤꯗ ꯌꯥꯎꯒꯗꯧꯔꯤꯕ ꯅꯨꯄꯤ ꯑꯁꯤ ꯑꯅꯤꯁꯀꯥ ꯊꯥꯀꯨꯔ ꯀꯧꯏ꯫ ꯅꯨꯄꯤꯁꯤ ꯏꯆꯝ ꯆꯝꯖꯩ, ꯃꯥꯒꯤ ꯄꯨꯟꯁꯤꯗ ꯅꯨꯡꯉꯥꯏ ꯌꯥꯏꯐꯕ ꯌꯨꯝ ꯄꯥꯟꯗꯨꯅ ꯏꯃꯨꯡ ꯄꯨꯟꯅ ꯂꯩꯃꯤꯟꯅꯕ ꯍꯥꯏꯅ ꯑꯁꯥ ꯇꯧꯖꯕ ꯅꯨꯄꯤꯅꯤ꯫ ꯃꯍꯥꯛꯇꯤ ꯃꯈꯣꯏꯒꯤ ꯏꯃꯨꯡꯒꯤ ꯑꯣꯏꯅ ꯑꯉꯥꯡꯅꯤ, ꯀꯦꯅ ꯌꯣꯛꯆꯔꯛꯏ꯫ ꯆꯥꯎꯔꯛꯂꯕꯅꯤꯅ ꯃꯥꯒꯤ ꯂꯨꯍꯣꯡꯅꯕ ꯍꯥꯏꯗꯅ ꯅꯨꯃꯤꯠ ꯂꯦꯞꯄꯁꯨ ꯂꯣꯏꯅꯈ꯭ꯔꯕꯅꯤ꯫ ꯃꯈꯣꯏꯒꯤ ꯏꯃꯨꯡꯗꯣ ꯍꯔꯥꯎ ꯅꯨꯡꯉꯥꯏꯅ ꯂꯣꯏꯅ ꯂꯩꯅꯔꯝꯃꯦꯕ꯫ ꯑꯗꯨꯕꯨ ꯑꯆꯧꯕ ꯂꯥꯏꯕꯛ ꯊꯤꯕ ꯊꯧꯗꯣꯛ ꯑꯃ ꯃꯊꯪꯒꯤ ꯅꯨꯃꯤꯠꯇ ꯊꯣꯛꯀꯗꯧꯔꯦꯕ꯫ ꯍꯥꯏꯕꯗꯤ ꯏꯃꯨꯡꯗꯨꯒꯤ ꯃꯤꯑꯣꯏ ꯀꯅꯥ ꯑꯃꯠꯇꯅ ꯈꯪꯕ ꯉꯝꯈꯤꯗꯦꯕ꯫ 23 ꯁꯦꯞꯇꯦꯝꯕꯔꯒꯤ ꯅꯨꯡꯗꯥꯡꯒꯤ ꯑꯩꯈꯣꯏꯒꯤ ꯈꯨꯟꯒꯤ ꯃꯤꯑꯣꯏ ꯈꯨꯗꯤꯡꯃꯛ ꯇꯨꯝꯅꯔꯤꯕ ꯃꯇꯝꯗ ꯑꯅꯤꯁꯀꯥꯒꯤ ꯅꯨꯄꯥ ꯍꯥꯏꯕ ꯇꯥꯔꯦ, ꯃꯥꯒꯤ ꯅꯨꯄꯥ ꯑꯣꯏꯒꯗꯧꯔꯤꯕ ꯅꯨꯄꯥ ꯄ꯭ꯔꯚꯥꯁ ꯀꯨꯃꯥꯔꯒ ꯎꯅꯕ ꯃꯌꯨꯝꯗꯒꯤ ꯊꯣꯛꯂꯛꯈꯤ꯫ ꯃꯥꯒꯤ ꯅꯨꯄꯥ ꯑꯣꯏꯔꯛꯀꯗꯧꯔꯤꯕ ꯍꯥꯏꯕꯒꯤ ꯃꯔꯝꯁꯨ ꯀꯣꯟꯅ ꯃꯌꯥꯝꯅ ꯈꯪꯕꯤꯒꯅꯤꯀꯣ꯫ ꯃꯁꯤꯗ ꯑꯔꯣꯟꯕ ꯋꯥꯔꯤ ꯀꯌꯥ ꯑꯃꯁꯨ ꯂꯣꯠꯂꯤꯕꯅꯦꯕ꯫ ꯄ꯭ꯔꯚꯦꯁꯁꯤ ꯏꯟꯗꯤꯌꯟ ꯁꯣꯜꯖꯔꯅꯦꯕ꯫ ꯃꯈꯣꯏ ꯑꯅꯤꯒꯤ ꯋꯥꯔꯤꯁꯦ ꯂꯤꯂꯥ ꯁꯤꯅꯦꯃꯥꯒꯨꯝꯕꯅꯦꯕ꯫ ꯃꯈꯣꯏ ꯑꯅꯤꯒꯤ ꯂꯨꯍꯣꯡꯕꯒꯤ ꯃꯇꯝꯗꯤ ꯅꯛꯁꯟꯅꯔꯝꯈꯤ, ꯑꯗꯨꯕꯨ ꯋꯥꯈꯜꯗ ꯋꯥꯍꯪ ꯈꯔꯗꯤ ꯍꯪꯖꯗꯨꯅ ꯂꯩꯔꯝꯈꯤ ꯍꯥꯏꯕ ꯇꯥꯔꯦ꯫ ꯃꯗꯨꯒꯤ ꯄꯥꯎꯈꯨꯝ ꯂꯧꯔꯒꯦ ꯍꯥꯏꯗꯅ ꯃꯈꯣꯏ ꯑꯅꯤꯗꯨ ꯅꯨꯡꯗꯥꯡ ꯑꯗꯨꯗ ꯎꯅꯕ ꯂꯥꯛꯈꯤꯕꯅꯤ꯫ ꯑꯅꯤꯁꯀꯥꯁꯨ ꯅꯨꯄꯥꯁꯤꯒ ꯎꯅꯅꯕꯅꯦ ꯍꯥꯏꯗꯅ ꯅꯨꯡꯗꯥꯡ ꯑꯗꯨꯗ ꯊꯣꯛꯂꯛꯈꯤꯕꯅꯤ꯫ ꯑꯅꯤꯁꯀꯥ ꯏꯆꯝ ꯆꯝꯅ ꯊꯣꯛꯂꯛꯈꯤꯕꯅꯤ꯫ ꯃꯥꯗꯤ ꯅꯨꯃꯤꯠꯇꯨꯅ ꯃꯥꯒꯤ ꯑꯔꯣꯏꯕ ꯅꯨꯃꯤꯠ ꯑꯣꯏꯔꯅꯤ ꯍꯥꯏꯕ ꯈꯪꯕ ꯅꯠꯇ꯭ꯔꯤꯕ꯫ ꯆꯨꯝꯅ ꯎꯅꯕ, ꯄꯥꯎꯈꯨꯝ ꯂꯧꯕ ꯂꯥꯛꯈꯤꯕꯅꯤ꯫ ꯑꯗꯨꯝꯅ ꯅꯨꯃꯤꯠꯇꯨꯃ ꯍꯧꯖꯤꯟꯈ꯭ꯔꯦ꯫ ꯃꯊꯪꯒꯤ ꯅꯨꯃꯤꯠ ꯌꯧꯔꯦ꯫ ꯅꯣꯡꯉꯥꯜꯂꯕ ꯃꯇꯝꯗ ꯄꯨꯡ 7 ꯇꯥꯕ ꯃꯇꯝꯗ ꯈꯨꯟ ꯑꯗꯨꯗ ꯃꯩꯈꯨ ꯈꯔ ꯄꯥꯏꯔꯛꯄ ꯎꯈꯤ꯫ ꯂꯧ ꯁꯨꯕ ꯂꯥꯛꯄ ꯀꯥꯡꯕꯨꯁꯤꯡꯅ ꯍꯥꯏꯕ ꯇꯥꯔꯦ, ꯂꯧꯕꯨꯛꯔꯣꯝ, ꯆꯤꯡꯔꯣꯝꯗ ꯂꯥꯛꯄꯗ ꯃꯩꯈꯨ ꯀꯥꯕ ꯎꯕ ꯐꯪꯈꯤ꯫ ꯃꯈꯣꯏꯅ ꯈꯟꯕꯗ ꯀꯅꯥꯒꯨꯝꯕꯅ ꯃꯩ ꯊꯥꯕ ꯑꯣꯏꯔꯝꯒꯅꯤ, ꯐꯠꯇꯕ ꯃꯩ ꯊꯥꯗꯣꯛꯄ ꯑꯣꯏꯔꯝꯒꯅꯤ ꯍꯥꯏꯗꯅ ꯍꯥꯟꯅ ꯈꯟꯗꯣꯛꯑꯦꯕ꯫ ꯑꯗꯨꯕꯨ ꯆꯪꯁꯤꯟꯗꯨꯅ ꯌꯦꯡꯉꯨꯕ ꯃꯇꯝꯗꯗꯤ ꯃꯈꯣꯏ ꯉꯛꯄꯅ ꯂꯣꯏꯈꯤꯕ꯫ ꯃꯈꯣꯏ ꯌꯥꯝ ꯊꯨꯅ ꯄꯨꯂꯤꯁꯄꯨ ꯀꯧꯈꯤ꯫ ꯄꯨꯂꯤꯁꯁꯨ ꯄꯥꯎ ꯐꯪꯕꯒ ꯃꯇꯝ ꯃꯥꯡꯍꯟꯗꯅ ꯌꯧꯔꯛꯈꯤ꯫ ꯂꯥꯛꯇꯨꯅ ꯃꯐꯝꯗꯨꯕꯨ ꯊꯤꯡꯖꯤꯜꯂꯤ꯫ ꯄꯨꯂꯤꯁ ꯇꯤꯝꯅ ꯑꯀꯣꯏꯕꯗ ꯏꯍꯥꯟ ꯍꯥꯟꯅ ꯌꯦꯡꯂꯛꯏ꯫ ꯃꯗꯨꯗ ꯐꯤꯔꯣꯜ ꯈꯔ ꯂꯥꯞꯅ ꯐꯤꯔꯣꯜ ꯈꯛꯇ ꯆꯥꯛꯄ ꯎꯔꯝꯃꯤ꯫ ꯑꯗꯨꯒ ꯅꯥꯀꯟ ꯑꯃꯗꯅ ꯍꯛꯆꯥꯡ ꯑꯃ ꯁꯛ ꯐꯥꯎꯕ ꯂꯥꯛꯁꯟꯕ ꯉꯝꯗꯅ ꯆꯥꯛꯂꯤ꯫ ꯃꯅꯥꯛꯇ ꯇꯥꯔꯝꯕ ꯐꯤꯔꯣꯜ ꯈꯔ ꯑꯃꯗꯤ ꯑꯇꯩ ꯑꯇꯣꯞꯄ ꯏꯚꯤꯗꯦꯟꯁꯁꯤꯡ ꯄꯨꯗꯨꯅ ꯊꯤꯒꯠꯈꯤꯕꯅꯤ꯫ ꯐꯤꯔꯣꯜꯁꯤꯡꯗꯨꯁꯨ ꯏꯃꯨꯡ ꯃꯅꯨꯡꯅ ꯑꯥꯏꯗꯦꯟꯇꯤꯐꯥꯏ ꯇꯧꯈꯤ꯫ ꯃꯈꯣꯏꯅ ꯍꯥꯏꯔꯝꯈꯤ, ꯃꯗꯨ ꯑꯇꯩ ꯀꯅꯥꯒꯤ ꯅꯠꯇꯦ, ꯃꯈꯣꯏꯒꯤ ꯃꯆꯥ ꯑꯅꯤꯁꯀꯥꯒꯤꯅꯤ ꯍꯥꯏꯗꯅ ꯑꯥꯏꯗꯦꯟꯇꯤꯐꯥꯏ ꯇꯧꯈꯤ꯫ ꯑꯗꯨꯁꯨ ꯃꯊꯪꯒꯤ ꯅꯨꯃꯤꯠꯇ ꯂꯨꯍꯣꯡꯒꯗꯧꯔꯤꯕ ꯃꯆꯥꯅꯨꯄꯤꯗꯨꯅꯤ꯫ ꯅꯣꯛꯇꯅ ꯍꯔꯥꯎ ꯍꯔꯥꯎ ꯂꯩꯖꯔꯝꯕ ꯏꯃꯨꯡꯗꯣ ꯀꯥꯡ ꯈꯣꯡ ꯆꯥꯏꯅꯗꯨꯅ ꯀꯞꯄ ꯂꯥꯎꯕꯒꯤ ꯃꯈꯣꯜꯅ ꯌꯣꯝꯃꯝꯈꯤ ꯍꯥꯏꯕ ꯇꯥꯔꯦ꯫ ꯂꯩꯀꯥꯏ ꯃꯤꯌꯥꯝꯅꯁꯨ ꯀꯝꯗꯧꯅ ꯀꯅꯥꯅ ꯑꯁꯨꯝꯅ ꯇꯧꯔꯝꯂꯤꯕꯅꯣ ꯍꯥꯏꯗꯅ ꯅꯨꯡꯉꯥꯏꯇꯅ ꯁꯣꯟꯅꯈꯤ꯫ ꯍꯦꯟꯅ ꯍꯦꯟꯅ ꯑꯉꯛꯄ ꯍꯥꯏꯕꯗꯨ ꯑꯣꯏꯅꯔꯛꯈꯤ꯫ ꯑꯗꯨꯒ ꯄꯨꯂꯤꯁꯅꯁꯨ ꯑꯁꯦꯡꯕꯗꯨ ꯊꯤꯗꯣꯔꯛꯄ ꯃꯇꯝꯗ ꯍꯦꯟꯅ ꯍꯦꯟꯅ ꯑꯀꯤꯕ ꯍꯥꯏꯕꯗꯨꯁꯨ ꯑꯣꯏꯍꯜꯂꯤ꯫ ꯑꯗꯨꯗꯤ ꯃꯌꯥꯝ ꯋꯥꯔꯤꯁꯦ ꯀꯔꯤꯅꯣ ꯍꯥꯏꯕꯗꯨ ꯄꯨꯟꯅ ꯇꯥꯃꯤꯟꯅꯔꯁꯤ꯫ ꯄꯨꯂꯤꯁꯀꯤ ꯑꯣꯏꯅ ꯀꯦꯁ ꯑꯗꯨꯗꯤ ꯑꯆꯝꯕ ꯀꯦꯁ ꯑꯃ ꯑꯣꯏꯔꯝꯗ꯭ꯔꯦꯕ, ꯃꯔꯝꯗꯤ ꯃꯈꯣꯏꯒꯤ ꯃꯃꯥꯡꯗ ꯇꯥꯔꯤꯕ ꯍꯛꯆꯥꯡ ꯑꯗꯣ ꯃꯤꯑꯣꯏ ꯑꯃꯒꯤ ꯅꯠꯇꯦꯕ꯫ ꯃꯤꯑꯣꯏꯗꯤ ꯃꯤꯑꯣꯏꯅꯤ, ꯑꯗꯨꯕꯨ ꯋꯥꯍꯪ ꯑꯃꯒ ꯂꯣꯏꯅꯗꯨꯅ ꯁꯤꯔꯝꯕ ꯃꯤꯑꯣꯏꯅꯦꯕ꯫ ꯂꯨꯍꯣꯡꯗꯧꯔꯕ ꯅꯨꯄꯤ ꯑꯃ ꯂꯨꯍꯣꯡꯗ꯭ꯔꯤꯉꯩ ꯅꯣꯡꯃ ꯋꯥꯠꯂꯤꯉꯩ ꯍꯥꯠꯇꯣꯛꯂꯝꯕ, ꯃꯁꯤꯗꯒꯤ ꯑꯗꯨꯝ ꯊꯤꯖꯤꯟꯕ ꯍꯧꯔꯝꯈꯤ꯫ ꯏꯍꯥꯟ ꯍꯥꯟꯅ ꯅꯨꯄꯤꯗꯨꯒꯤ ꯏꯃꯨꯡ ꯃꯅꯨꯡꯗ ꯍꯪꯈꯤ꯫ ꯃꯈꯣꯏꯅ ꯍꯥꯏꯕꯗ, ꯅꯨꯡꯗꯥꯡ ꯄꯨꯡ 10 ꯇꯥꯕ ꯃꯇꯝꯗ ꯀꯅꯥꯒꯨꯝꯕꯒ ꯋꯥꯔꯤ ꯁꯥꯟꯅꯔꯝꯃꯦꯕ, ꯑꯗꯨꯒ ꯊꯣꯛꯈꯤꯕꯅꯦ꯫ ꯃꯍꯥꯛꯅ ꯍꯥꯏꯔꯝꯕꯗꯗꯤ ꯃꯍꯥꯛ ꯊꯨꯅ ꯂꯥꯛꯀꯅꯤ ꯍꯥꯏꯔꯝꯕꯅꯦꯕ, ꯑꯗꯨꯕꯨ ꯑꯃꯨꯛ ꯍꯟꯅ ꯍꯜꯂꯛꯈꯤꯗ꯭ꯔꯦ ꯍꯥꯏꯗꯅ ꯍꯥꯏꯔꯝꯃꯦꯕ꯫ ꯃꯁꯤꯗꯒꯤ ꯐꯣꯟ ꯀꯣꯜꯁ ꯑꯃꯗꯤ ꯑꯇꯩ ꯑꯇꯣꯞꯄ ꯗꯤꯇꯦꯜꯁꯁꯤꯡ ꯈꯪꯗꯣꯛꯅꯕ ꯊꯤꯖꯤꯟꯕ ꯍꯧꯈꯤꯕꯅꯤ꯫ ꯃꯗꯨꯗ ꯏꯀꯣꯟ ꯀꯣꯟꯅ ꯄ꯭ꯔꯕꯦꯁ ꯀꯨꯃꯥꯔꯒ ꯋꯥꯔꯤ ꯁꯥꯟꯅꯔꯝꯕ ꯊꯦꯡꯅꯈꯤꯕꯅꯤ꯫ ꯑꯥꯔꯃꯤ ꯑꯗꯨꯕꯨꯅꯤꯀꯣ꯫ ꯑꯁꯨꯝꯅ ꯊꯤꯖꯤꯟꯕꯒꯤ ꯃꯑꯣꯡꯗꯁꯨ ꯑꯍꯣꯡꯕ ꯑꯃ ꯅꯥꯏꯔꯛꯈꯤ ꯍꯥꯏꯕ ꯇꯥꯔꯦ꯫ ꯃꯔꯝꯗꯤ ꯑꯅꯤꯁꯀꯥ ꯃꯥꯒꯤ ꯅꯨꯄꯥꯒ ꯎꯅꯕ ꯊꯣꯛꯈꯤꯕꯅꯤ ꯍꯥꯏꯔꯒꯗꯤ ꯍꯟꯖꯤꯜꯂꯛꯇꯕꯒꯤ ꯃꯔꯝ ꯀꯔꯤꯒꯤꯅꯣ? ꯄ꯭ꯔꯕꯦꯁꯀ ꯀꯔꯤ ꯋꯥꯔꯤ ꯁꯥꯟꯅꯈꯤ ꯍꯥꯏꯕꯅꯤꯅ ꯃꯥꯁꯨ ꯀꯥꯏꯗ ꯂꯩꯈ꯭ꯔꯦ? ꯄꯨꯂꯤꯁꯅ ꯑꯅꯤꯁꯀꯥꯒꯤ ꯐꯣꯟ ꯗꯤꯇꯦꯜꯁ ꯍꯥꯟꯅ ꯂꯣꯏꯅ ꯂꯧꯊꯣꯛꯅꯕ ꯍꯥꯟꯅ ꯁꯤꯟꯈꯤꯕ꯫ ꯑꯗꯨꯝꯅ ꯗꯤꯇꯦꯜꯁ ꯐꯪꯉꯕ ꯃꯇꯨꯡꯗ ꯊꯤꯕ ꯌꯥꯕ ꯊꯤꯕꯗ ꯑꯗꯨꯝ ꯑꯔꯣꯏꯕꯗ ꯄ꯭ꯔꯕꯦꯁ ꯀꯨꯃꯥꯔꯗ ꯑꯗꯨꯝ ꯇꯥꯏꯌꯦꯕ꯫ ꯀꯣꯜ ꯇꯧꯈꯤꯕ ꯄꯨꯡꯗꯨ ꯅꯨꯡꯗꯥꯡ ꯄꯨꯡ 10 ꯑꯗꯨꯋꯥꯏꯗ ꯑꯣꯏꯕꯅꯦꯕ꯫ ꯑꯗꯨꯒ ꯑꯅꯤꯁꯀꯥꯅ ꯊꯣꯛꯈꯤꯕꯁꯨ ꯄꯨꯡ ꯑꯗꯨꯒ ꯏꯀꯥꯟ ꯀꯥꯟꯅꯗꯅ ꯊꯣꯛꯈꯤꯕꯅꯦꯕ꯫ ꯑꯗꯨꯒ ꯅꯨꯃꯤꯠꯇꯨꯁꯨ ꯃꯍꯥꯛ ꯁꯤꯔꯝꯃꯦ ꯍꯥꯏꯕ ꯅꯨꯃꯤꯠꯇꯨꯒꯤ ꯍꯦꯛ ꯃꯃꯥꯡꯗꯅꯦꯕ꯫ ꯑꯅꯤꯁꯀꯥꯅ ꯑꯣꯏꯗꯕ ꯑꯃ ꯇꯧꯔꯨꯒꯦ ꯍꯥꯏꯗꯅ ꯊꯣꯛꯂꯛꯈꯤꯕ ꯅꯠꯇꯦꯕ꯫ ꯐꯖꯅ ꯍꯥꯏꯔꯝꯃꯒꯁꯨ ꯊꯣꯛꯈꯤ꯫ ꯌꯦꯡꯉꯨ ꯌꯦꯡꯉꯨꯕꯗ ꯄ꯭ꯔꯕꯦꯁꯇ ꯑꯗꯨꯝ ꯇꯥꯕꯒꯤ ꯐꯤꯕꯝꯗ ꯂꯥꯛꯈꯤ꯫ ꯑꯗꯨ ꯄꯨꯂꯤꯁꯅ ꯍꯥꯊꯨ ꯍꯥꯊꯨ ꯊꯕꯛ ꯄꯥꯏꯈꯠꯂꯝꯗꯦꯕ꯫ ꯃꯗꯨꯒꯤ ꯃꯍꯨꯠꯇ ꯑꯅꯤꯁꯀꯥꯅ ꯆꯠꯂꯝꯒꯗꯕ ꯃꯥꯏꯀꯩ ꯑꯗꯨꯗ ꯂꯝꯕꯤꯗꯨꯗ ꯀꯔꯤ ꯀꯔꯤ ꯐꯪꯕ ꯌꯥꯏ ꯍꯥꯏꯗꯅ ꯊꯤꯕ ꯍꯧꯔꯝꯈꯤ꯫ ꯃꯤꯑꯣꯏ ꯈꯔꯅ ꯍꯥꯏꯕꯗ ꯅꯨꯡꯗꯥꯡ ꯄꯨꯡ 11 ꯇꯥꯕ ꯑꯗꯨꯗ ꯕꯥꯏꯛ ꯑꯃ ꯆꯠꯈꯤꯕ ꯎꯏ ꯍꯥꯏꯗꯅ ꯍꯥꯏꯔꯝꯃꯤ꯫ ꯃꯈꯣꯏꯅ ꯍꯥꯏꯕꯗ ꯂꯝꯕꯤꯗ ꯕꯥꯏꯛꯇ ꯅꯨꯄꯥ ꯑꯃꯅ ꯒꯥꯔꯤ ꯊꯧꯔꯒ ꯃꯅꯤꯡꯗ ꯅꯨꯄꯤ ꯐꯝꯕꯒꯤ ꯆꯨꯅꯤ ꯌꯥꯟꯊꯕꯗꯨ ꯎꯏꯌꯦꯅ ꯍꯥꯏꯔꯝꯃꯤ꯫ ꯑꯗꯨꯕꯨ ꯀꯅꯥ ꯑꯃꯠꯇꯅ ꯃꯈꯣꯏꯒꯤ ꯃꯁꯛꯁꯤꯡꯗꯨꯗꯤ ꯎꯍꯧꯗꯦ꯫ ꯋꯥꯐꯝ ꯑꯗꯣ ꯃꯈꯣꯏꯅ ꯅꯣꯠ ꯇꯧꯁꯤꯜꯂꯝꯈꯤ, ꯃꯔꯝꯗꯤ ꯄꯨꯡꯐꯝꯗꯣ ꯆꯥꯅꯕ ꯑꯣꯏꯕꯅꯤꯅ꯫ ꯃꯈꯣꯏꯅ ꯐꯣꯔꯦꯟꯁꯤꯛ ꯇꯤꯝꯕꯨꯁꯨ ꯀ꯭ꯔꯥꯏꯝ ꯁꯤꯟꯗ ꯀꯧꯈꯤꯕꯅꯤ꯫ ꯃꯐꯝ ꯑꯗꯨꯗ ꯄꯦꯇ꯭ꯔꯣꯜꯒꯤ ꯕꯣꯇꯜꯁꯨ ꯐꯪꯕ ꯉꯝꯈꯤ, ꯐꯤꯔꯣꯜꯁꯨ, ꯂꯣꯏꯅꯅ ꯇꯥꯌꯔ ꯃꯃꯤꯁꯨ ꯎꯕ ꯐꯪꯈꯤ꯫ ꯕꯥꯏꯛꯇꯨꯁꯨ ꯑꯅꯤꯁꯀꯥꯅ ꯇꯣꯡꯉꯒ ꯆꯠꯈꯤꯕꯗꯨ ꯑꯣꯏꯔꯝꯒꯅꯤ ꯍꯥꯏꯅꯁꯨ ꯈꯟꯅꯈꯤꯕ꯫ ꯂꯣꯏꯅꯅ ꯀ꯭ꯔꯥꯏꯝ ꯁꯤꯟ ꯃꯅꯥꯛꯇꯁꯨ ꯑꯀꯥꯏꯕ ꯄ꯭ꯂꯥꯁꯇꯤꯛ ꯕꯣꯇꯜ ꯇꯥꯔꯝꯈꯤ꯫ ꯕꯣꯇꯜ ꯑꯗꯨꯗꯒꯤ ꯄꯦꯇ꯭ꯔꯣꯜꯒꯤ ꯃꯅꯝꯁꯨ ꯈꯔ ꯈꯔ ꯑꯗꯨꯝ ꯅꯝꯂꯝꯃꯦ꯫ ꯑꯃꯨꯛ ꯍꯟꯅ ꯑꯅꯤꯁꯀꯥꯒꯤ ꯏꯃꯨꯡꯗ ꯑꯅꯤꯁꯀꯥꯗꯣ ꯅꯨꯃꯤꯠ ꯈꯔꯅꯤꯗꯨꯗ ꯀꯃꯥꯏꯅ ꯇꯧꯏ ꯍꯥꯏꯗꯅ ꯍꯪꯕ ꯃꯇꯝꯗ, ꯃꯃꯥꯍꯣꯏꯅ ꯍꯥꯏꯕꯗ, ꯃꯥꯗꯣ ꯃꯊꯥ ꯌꯥꯝꯅ ꯁꯥꯕꯗꯧꯅ ꯇꯧꯏ, ꯏꯅꯨꯡ ꯅꯨꯡꯉꯥꯏꯇꯕꯒꯨꯝꯅ ꯇꯧꯏ, ꯑꯩꯈꯣꯏꯅꯗꯤ ꯂꯨꯍꯣꯡꯉꯝꯗꯥꯏꯒꯤ ꯅꯨꯡꯉꯥꯏꯖꯗꯕ ꯑꯣꯏꯔꯝꯕꯁꯨ ꯌꯥꯏ ꯍꯥꯏꯗꯅ ꯈꯟꯕꯅꯦꯗꯅ ꯍꯥꯏꯔꯝꯈꯤ꯫ ꯃꯈꯥ ꯇꯥꯔꯛꯄꯗ ꯄꯨꯂꯤꯁꯅ ꯃꯅꯥꯛ ꯅꯛꯄ ꯃꯣꯕꯥꯏꯜ ꯇꯥꯋꯔꯗꯒꯤ ꯂꯣꯀꯦꯁꯟ ꯗꯇꯥ ꯂꯧꯈꯤ꯫ ꯃꯗꯨꯗ ꯑꯉꯛꯄ ꯔꯤꯖꯜꯇꯨꯅ ꯀꯦꯁ ꯑꯗꯨ ꯃꯈꯥꯗꯥꯡ ꯑꯣꯟꯊꯣꯛꯑꯝꯈꯤ꯫ ꯄꯨꯡ 10ꯒ ꯃꯤꯅꯤꯠ 50 ꯆꯠꯄ ꯑꯗꯨꯋꯥꯏꯗ ꯐꯣꯟ ꯑꯗꯣ ꯑꯁꯤꯕ ꯍꯛꯆꯥꯡ ꯐꯪꯕ ꯃꯐꯝꯗꯨꯗ ꯂꯣꯀꯦꯁꯟꯗꯨꯗ ꯐꯪꯈꯤ꯫ ꯃꯗꯨꯒ ꯈꯤꯇꯪ ꯅꯛꯅꯕ ꯗꯤꯁꯇꯦꯟꯁ ꯑꯃꯗ ꯅꯝꯕꯔ ꯑꯃꯒꯁꯨ ꯑꯦꯛꯇꯤꯚ ꯑꯣꯏꯔꯝꯈꯤ꯫ ꯅꯝꯕꯔ ꯑꯗꯨꯅ ꯀꯅꯥꯒꯤꯅꯣ? ꯄ꯭ꯔꯕꯦꯁꯀꯤꯅꯤ꯫ ꯏꯚꯤꯗꯦꯟꯁ ꯑꯗꯨꯅ ꯅꯨꯡꯗꯥꯡ ꯑꯗꯨꯗ ꯄ꯭ꯔꯕꯦꯁ ꯑꯃꯗꯤ ꯑꯅꯤꯁꯀꯥ ꯊꯦꯡꯅꯔꯝꯃꯤ ꯍꯥꯏꯕꯒꯤ ꯈꯨꯗꯝ ꯑꯃꯗꯤ ꯑꯣꯏꯍꯜꯂꯤ꯫ ꯑꯗꯨꯕꯨ ꯄꯨꯂꯤꯁ ꯃꯗꯨꯅ ꯂꯦꯞꯄ ꯑꯣꯏꯗ꯭ꯔꯤ꯫ ꯃꯈꯥ ꯇꯥꯅ ꯅꯨꯃꯤꯠ ꯍꯨꯝꯅꯤꯃꯨꯛ ꯅꯨꯄꯤꯗꯨꯒꯤ ꯌꯨꯝꯒꯤ ꯃꯤꯑꯣꯏ ꯑꯃꯗꯤ ꯈꯨꯟꯒꯤ ꯃꯤꯑꯣꯏꯁꯤꯡꯗ ꯍꯪꯈꯤꯕ꯫ ꯍꯪꯕ ꯃꯇꯝꯗ ꯈꯪꯈꯤ, ꯄ꯭ꯔꯕꯦꯁꯇꯨ ꯃꯇꯝ ꯈꯔꯅꯤꯒꯤ ꯃꯃꯥꯡꯗ ꯈꯨꯟ ꯑꯗꯨꯗ ꯂꯥꯛꯈꯤ, ꯑꯗꯨꯕꯨ ꯈꯪꯍꯧꯗꯅ ꯖꯝꯃꯨꯗ ꯍꯟꯈꯤꯗꯅ ꯍꯥꯏ꯫ ꯃꯍꯥꯛꯀꯤ ꯃꯇꯧꯗꯨꯒꯤ ꯃꯇꯥꯡꯗ ꯄꯨꯂꯤꯁꯅ ꯍꯦꯟꯅ ꯆꯤꯡꯅꯕ ꯄꯣꯛꯈꯤꯕꯅꯤ꯫ ꯃꯥꯒꯤ ꯗꯤꯖꯤꯇꯦꯜ ꯄ꯭ꯔꯨꯐ ꯑꯃꯗꯤ ꯑꯁꯦꯡꯕꯗ ꯎꯠꯂꯝꯂꯤꯕ ꯄ꯭ꯔꯕꯦꯁꯀꯤ ꯃꯑꯣꯡꯗꯨꯁꯨ ꯌꯥꯝꯅ ꯍꯣꯡꯕ ꯎꯕ ꯐꯪꯉꯦꯕ, ꯍꯥꯏꯕꯗꯤ ꯌꯥꯝꯅ ꯆꯤꯞ ꯑꯣꯏꯅ ꯎꯏꯌꯦꯕ꯫ ꯃꯗꯨꯗꯒꯤ ꯄꯨꯂꯤꯁꯅ ꯄ꯭ꯔꯕꯦꯁꯁꯤ ꯑꯥꯔꯃꯤ ꯑꯣꯏ ꯍꯥꯏꯕꯅꯤꯅ ꯐꯣꯔꯃꯦꯜ ꯀꯝꯃꯨꯅꯤꯀꯦꯁꯟ ꯑꯃ ꯃꯥꯒꯤ ꯃꯊꯛꯀꯤ ꯑꯣꯐꯤꯁꯔꯁꯤꯡꯒ ꯋꯥꯔꯤ ꯁꯥꯕ ꯆꯪꯉꯦꯕ꯫ ꯑꯗꯨꯅ ꯃꯍꯥꯛꯁꯤ ꯃꯔꯥꯜ ꯂꯩ ꯍꯥꯏꯔꯒ ꯑꯦꯔꯦꯁ ꯇꯧꯕꯒꯤ ꯑꯌꯥꯕ ꯄꯤꯅꯕ ꯍꯥꯏꯔꯝꯃꯦꯕ꯫ ꯑꯗꯨꯝꯅ ꯃꯊꯪꯒꯤ ꯅꯨꯃꯤꯠꯇ ꯄꯨꯂꯤꯁꯀꯤ ꯇꯤꯝ ꯖꯝꯃꯨꯗ ꯂꯥꯛꯈꯤꯕꯅꯤ꯫ ꯃꯐꯝ ꯑꯗꯨ ꯌꯧꯔꯒ ꯐꯣꯔꯃꯦꯂꯤꯇꯤꯁ ꯈꯔ ꯏꯟꯅꯔꯕ ꯃꯇꯨꯡꯗ ꯌꯥꯝ ꯐꯖꯅ ꯄ꯭ꯔꯕꯦꯁꯄꯨ ꯄꯨꯔꯒ ꯂꯥꯛꯈꯤ ꯈꯨꯟ ꯑꯗꯨꯗ꯫ ꯀꯁꯇꯗꯤꯗ ꯏꯟꯚꯦꯁꯇꯤꯒꯦꯁꯟꯒꯤꯗꯃꯛꯇ ꯊꯝꯈꯤꯕꯅꯤ꯫ ꯑꯍꯥꯟꯕ ꯋꯥꯍꯪ ꯍꯪꯕ ꯍꯧꯔꯛꯄꯗ "ꯑꯩꯅ ꯀꯩꯁꯨ ꯇꯧꯈꯤꯕ ꯂꯩꯇꯦ" ꯍꯥꯏꯗꯅ ꯑꯗꯨꯃꯛ ꯈꯨꯝꯂꯝꯈꯤ꯫ ꯆꯨꯝꯅ ꯋꯥꯍꯪ ꯍꯪꯕꯗ ꯆꯨꯝꯅ ꯄꯥꯎꯈꯨꯝꯁꯨ ꯄꯤꯗꯦ꯫ ꯃꯈꯥ ꯇꯥꯔꯛꯄꯗꯗꯤ ꯋꯥꯍꯪꯈꯛ ꯍꯪꯕꯅ ꯀꯥꯟꯅꯔꯔꯣꯏ ꯈꯟꯕꯗꯒꯤ ꯏꯚꯤꯗꯦꯟꯁ ꯃꯃꯥꯡꯗ ꯊꯝꯗꯨꯅ ꯑꯃꯨꯛ ꯍꯪꯕ ꯍꯧꯈꯤ꯫ ꯃꯥꯒꯤ ꯃꯃꯥꯡꯗ ꯀꯣꯜ ꯗꯤꯇꯦꯜꯁꯁꯤꯡ ꯑꯃꯗꯤ ꯇꯥꯋꯔꯒꯤ ꯔꯦꯀꯣꯔꯗꯁꯤꯡ ꯂꯣꯏꯅ ꯄꯨꯊꯣꯛꯇꯨꯅ ꯎꯠꯈꯤ꯫ ꯑꯗꯨꯅ ꯃꯐꯝ ꯃꯇꯝ ꯆꯥꯅꯕ ꯏꯚꯤꯗꯦꯟꯁ ꯑꯣꯏꯅ ꯐꯪꯈꯤꯕ ꯕꯥꯏꯛꯀꯤ ꯇꯥꯌꯔ ꯃꯃꯤꯗꯣ ꯍꯥꯏꯕ ꯇꯥꯔꯦ, ꯕꯣꯇꯜ ꯑꯗꯨꯒꯨꯝꯂꯕ ꯃꯌꯥꯝꯗꯣ ꯄꯨꯊꯣꯛꯇꯨꯅ ꯎꯠꯂꯕ ꯃꯇꯝꯗꯗꯤ ꯄ꯭ꯔꯕꯦꯁꯅ ꯍꯥꯏꯔꯝꯈꯤ, "ꯃꯥꯅꯤ, ꯑꯩꯅ ꯑꯩꯒꯤ ꯂꯣꯏꯅꯕꯤ ꯑꯣꯏꯒꯗꯧꯔꯤꯕꯤ ꯑꯗꯨꯕꯨ ꯍꯥꯠꯄꯅꯤ" ꯍꯥꯏꯗꯅ꯫ 23 ꯁꯦꯞꯇꯦꯝꯕꯔꯒꯤ ꯅꯨꯡꯗꯥꯡꯗꯅꯤ꯫ ꯄ꯭ꯔꯕꯦꯁꯅ ꯍꯥꯏꯕꯗ ꯅꯨꯡꯗꯥꯡ ꯑꯗꯨ ꯑꯅꯤꯁꯀꯥ ꯃꯥꯒꯤ ꯃꯌꯨꯝꯗ ꯂꯩ꯫ ꯑꯗꯨꯒ ꯄ꯭ꯔꯕꯦꯁꯇ ꯀꯣꯜ ꯑꯃꯁꯨ ꯂꯥꯛꯈꯤ ꯍꯥꯏ꯫ ꯃꯗꯨꯒꯤ ꯉꯥꯏꯍꯥꯛꯀꯤ ꯃꯇꯨꯡꯗ ꯑꯅꯤꯁꯀꯥ ꯌꯨꯝ ꯑꯗꯨꯗꯒꯤ ꯊꯣꯛꯈꯤ ꯍꯥꯏꯔꯤ꯫ ꯃꯍꯥꯛꯅ ꯊꯣꯛꯄꯗ ꯄ꯭ꯔꯕꯦꯁ ꯃꯥꯒꯤ ꯕꯥꯏꯛ ꯃꯅꯥꯛꯇ ꯂꯦꯞꯇꯨꯅ ꯂꯩꯔꯝꯈꯤ꯫ ꯃꯥꯅꯤ, ꯃꯍꯥꯛꯅ ꯃꯊꯪꯒꯤ ꯅꯨꯃꯤꯠꯇ ꯂꯨꯍꯣꯡꯒꯅꯤ ꯍꯥꯏꯔꯝꯕꯗꯨꯅꯤ꯫ ꯃꯈꯣꯏ ꯑꯅꯤ ꯉꯥꯏꯍꯥꯛ ꯋꯥꯔꯤ ꯁꯥꯏ꯫ ꯑꯃꯅ ꯑꯃꯨꯛ ꯉꯥꯡꯉꯤ, ꯑꯃꯅ ꯑꯃꯨꯛ ꯉꯥꯡꯉꯤ꯫ ꯉꯥꯏꯍꯥꯛ ꯑꯗꯨꯃꯥꯏꯅ ꯁꯥꯟꯅꯔꯝꯂꯦ ꯍꯥꯏꯔꯒ ꯕꯥꯏꯛꯇꯨ ꯊꯧꯔꯛꯇꯨꯅ ꯑꯆꯤꯛꯄ ꯂꯝꯕꯤꯗꯨꯗ ꯂꯥꯛꯈꯤꯕꯅꯤ꯫ ꯑꯌꯨꯛ ꯅꯨꯡꯊꯤꯜꯒꯤ ꯃꯇꯝꯗꯗꯤ ꯎ ꯀꯛꯅꯕ ꯂꯥꯛꯄ ꯃꯐꯝꯅꯤ꯫ ꯑꯗꯨꯕꯨ ꯅꯨꯡꯗꯥꯡꯗꯗꯤ ꯏꯆꯤꯛ ꯆꯤꯛꯑꯦꯕ, ꯀꯅꯥ ꯑꯃꯠꯇ ꯆꯠꯅꯗꯦꯕ꯫ ꯃꯐꯝ ꯑꯗꯨ ꯌꯧꯕꯒ ꯉꯥꯏꯍꯥꯛ ꯑꯃꯨꯛ ꯈꯥꯝꯗꯨꯅ ꯋꯥꯔꯤ ꯁꯥꯟꯅꯔꯝꯈꯤ ꯐꯖꯅ꯫ ꯑꯗꯨꯕꯨ ꯈꯪꯍꯧꯗꯅ ꯁꯤꯆꯨꯋꯦꯁꯟꯗꯣ ꯐꯠꯇꯕ ꯑꯃ ꯑꯣꯏꯍꯜꯂꯛꯈꯤ꯫ ꯋꯥꯔꯤ ꯐꯖꯅ ꯁꯥꯟꯅꯔꯤꯉꯩ ꯄ꯭ꯔꯕꯦꯁꯅ ꯊꯧꯔꯤ ꯄꯥꯏꯈꯠꯇꯨꯅ ꯑꯅꯤꯁꯀꯥꯒꯤ ꯃꯉꯛꯇ ꯌꯦꯠꯈꯤ꯫ ꯑꯅꯤꯁꯀꯥꯁꯨ ꯒ꯭ꯌꯥꯟ ꯇꯥꯕ ꯉꯝꯍꯧꯗꯦꯕ꯫ ꯈꯪꯍꯧꯗꯅ ꯑꯣꯏꯔꯛꯄ ꯃꯑꯣꯡꯗꯨꯗ ꯃꯁꯥꯗꯣ ꯅꯥꯟꯊꯣꯛꯅꯕ ꯐꯅ ꯍꯣꯠꯅꯖꯩꯕ꯫ ꯑꯗꯨꯕꯨ ꯄ꯭ꯔꯕꯦꯁꯅ ꯈꯨꯠꯄꯥꯏ ꯆꯦꯠꯅ ꯄꯥꯏꯈꯤꯕ ꯃꯔꯝꯅ ꯄꯥꯛꯅ ꯅꯥꯟꯊꯣꯛꯄ ꯉꯝꯈꯤꯗꯦ꯫ ꯀꯟꯅ ꯅꯥꯟꯊꯣꯛꯅꯕꯗꯤ ꯍꯣꯠꯅꯕꯅꯦꯕ꯫ ꯁꯣꯔ ꯍꯣꯟꯕ ꯐꯥꯎꯕꯗ ꯋꯥꯔꯛꯂꯕ ꯃꯇꯝ ꯑꯗꯨꯗ ꯌꯥꯝ ꯋꯥꯅ ꯍꯪꯖꯔꯝꯈꯤ, "ꯅꯪꯅ ꯇꯧꯔꯤꯁꯦ ꯀꯩꯒꯤꯅꯣ?" ꯍꯥꯏꯗꯅ꯫ ꯄ꯭ꯔꯕꯦꯁ ꯑꯗꯨꯒ ꯇꯥꯗꯕ ꯃꯈꯩ ꯃꯥꯒꯤ ꯑꯥꯔꯃꯤꯒꯤ ꯑꯣꯏꯅ ꯄꯤꯔꯛꯄ ꯊꯥꯡꯗꯨ ꯁꯠꯇꯣꯛꯑꯒ ꯊꯤꯜꯂꯤ꯫ ꯑꯗꯨꯐꯥꯎꯇ ꯁꯤꯌꯨ ꯌꯥꯗꯕꯗꯒꯤ ꯑꯅꯤꯁꯀꯥꯒꯤ ꯃꯉꯛꯇꯨꯗ ꯐꯠ ꯂꯦꯟꯈꯤ꯫ ꯃꯗꯨꯅ ꯂꯣꯏꯕ ꯅꯠꯇ꯭ꯔꯤꯕ, ꯃꯥꯒꯤ ꯕꯥꯏꯛ ꯃꯅꯥꯛꯇ ꯇꯥꯔꯝꯕ ꯕꯣꯇꯜ ꯑꯃꯗ ꯃꯥꯒꯤ ꯕꯥꯏꯛꯇꯒꯤ ꯊꯥꯎꯗꯨ ꯆꯤꯡꯊꯣꯛꯂꯒ ꯊꯥꯔꯝꯈꯤꯕꯅꯤ꯫ ꯂꯣꯏꯔꯒ ꯆꯤꯡꯅꯕ ꯌꯥꯕ ꯑꯃꯠꯇ ꯂꯩꯍꯧꯗ꯭ꯔꯦ ꯈꯜꯂꯕ ꯃꯇꯝꯗꯇ ꯒꯥꯔꯤꯗꯣ ꯁ꯭ꯇꯥꯔꯠ ꯇꯧꯔꯒ ꯍꯟꯈꯤꯕꯅꯤ꯫ ꯃꯁꯤꯗꯒꯤ ꯍꯦꯟꯅ ꯑꯉꯛꯄ ꯍꯥꯏꯕ ꯇꯥꯔꯒꯗꯤ, ꯑꯍꯥꯟꯕ ꯑꯅꯤꯁꯀꯥꯒ ꯃꯍꯥꯛꯀ ꯑꯍꯥꯟꯕ ꯎꯅꯕ ꯑꯗꯨꯒꯤ ꯋꯥꯔꯤꯗꯒꯤ ꯍꯧꯔꯛꯀꯗꯣꯏꯅꯤ ꯍꯥꯏꯕ ꯇꯥꯔꯦꯀꯣ꯫ ꯃꯗꯨꯁꯨ ꯂꯤꯖꯔꯛꯀꯦ꯫ ꯑꯅꯤꯁꯀꯥ ꯃꯃꯥꯡꯗꯁꯨ ꯍꯥꯏꯈ꯭ꯔꯦ, ꯍꯤꯃꯥꯆꯜꯒꯤ ꯈꯨꯟ ꯑꯃꯗꯒꯤꯅꯤ꯫ ꯃꯥꯒꯤ ꯏꯃꯨꯡꯗ ꯃꯥꯒꯤ ꯃꯃꯥ ꯂꯩ, ꯃꯄꯥ ꯂꯩ, ꯑꯇꯣꯞꯄ ꯃꯦꯝꯕꯔꯁꯨ ꯑꯗꯨꯝ ꯅꯛꯅ ꯂꯩꯃꯤꯟꯅꯩ꯫ ꯏꯆꯝ ꯆꯝꯖꯕ ꯅꯨꯄꯤ ꯑꯃꯈꯛꯅꯤ꯫ ꯌꯨꯝꯗꯨꯗꯒꯤ ꯄꯥꯛꯅ ꯍꯦꯟꯗꯣꯛꯇꯦ꯫ ꯑꯗꯨꯒ ꯅꯥꯀꯟ ꯑꯃꯔꯣꯝꯗꯅ ꯄ꯭ꯔꯕꯦꯁ, ꯃꯥꯒꯤ ꯃꯃꯥ ꯃꯄꯥ ꯂꯩꯇ꯭ꯔꯦ꯫ ꯃꯥꯒꯤ ꯀꯀꯥ ꯔꯤꯇꯥꯌꯔꯠ ꯑꯥꯔꯃꯤ ꯁꯣꯜꯖꯔ ꯑꯃꯅ ꯌꯣꯛꯂꯛꯄꯅꯦꯕ꯫ ꯂꯥꯏꯔꯤꯛ ꯂꯥꯏꯁꯨ ꯇꯝꯍꯜꯂꯒ ꯁꯦꯝꯂꯛꯄꯅꯦꯕ꯫ ꯃꯍꯥꯛꯁꯨ ꯍꯤꯃꯥꯆꯜꯒꯤ ꯈꯨꯟ ꯑꯃꯗꯒꯤꯅꯤꯀꯣ꯫ ꯃꯈꯣꯏ ꯑꯅꯤꯁꯤ 2022ꯗ ꯎꯅꯈꯤꯕꯅꯦꯕ꯫ ꯔꯤꯂꯦꯇꯤꯚꯁ ꯑꯃꯒꯤ ꯂꯨꯍꯣꯡꯕꯗ ꯑꯅꯤꯁꯦ ꯎꯅꯔꯛꯈꯤꯕꯅꯦ ꯍꯥꯏꯕ ꯇꯥꯔꯦ꯫ ꯋꯥꯔꯤ ꯋꯥꯇꯥꯏ ꯇꯞꯅ ꯁꯥꯕ ꯍꯧꯅꯔꯝꯈꯤ꯫ ꯑꯗꯨꯝꯅ ꯈꯔ ꯂꯩꯔꯒ ꯈꯪꯅꯕ ꯍꯧꯔꯛꯄꯗꯒꯤꯗꯤ ꯀꯣꯔꯠ ꯃꯦꯔꯦꯖ ꯐꯥꯎꯕ ꯇꯧꯔꯝꯈꯤ꯫ ꯃꯁꯤꯒꯤ ꯄꯥꯎꯁꯤꯗꯤ ꯑꯍꯜ ꯂꯃꯟ ꯑꯃꯠꯇꯅ ꯈꯪꯕ ꯅꯠꯇꯦꯕ, ꯄꯨꯝꯅꯃꯛ ꯅꯣꯔꯃꯦꯜꯅꯦꯕ꯫ ꯀꯣꯜ ꯃꯦꯁꯦꯖ ꯂꯣꯏꯅ ꯊꯥꯅꯔꯝꯃꯤ꯫ ꯑꯗꯨꯕꯨ ꯃꯇꯝ ꯈꯔꯅꯤꯒꯤ ꯃꯇꯨꯡꯗꯗꯤ ꯃꯔꯩ ꯇꯧꯅꯕ, ꯌꯥꯅꯗꯕ ꯀꯌꯥ ꯑꯃ ꯂꯩꯅꯕ ꯍꯧꯔꯛꯈꯤꯕꯅꯤ꯫ ꯌꯦꯡꯅꯕ ꯌꯥꯅꯔꯝꯗꯦ꯫ ꯃꯗꯨꯗꯒꯤ ꯈꯥꯏꯗꯣꯛꯅꯕ ꯗꯤꯁꯤꯁꯟ ꯂꯧꯅꯈꯤꯕꯅꯤ꯫ ꯑꯗꯨꯕꯨ ꯃꯇꯝ ꯈꯔ ꯑꯃꯨꯛ ꯂꯥꯞꯅꯔꯨꯔꯒ 2025ꯇ ꯑꯃꯨꯛ ꯄꯥꯎ ꯐꯥꯎꯅꯈꯤꯕꯅꯤ꯫ ꯃꯗꯨꯗꯗꯤ ꯃꯈꯣꯏ ꯑꯅꯤꯃꯛ ꯑꯃꯨꯛ ꯅꯨꯡꯁꯤꯕ ꯐꯥꯎꯅꯔꯛꯄꯗꯒꯤꯗꯤ ꯁꯦꯀꯦꯟ ꯆꯥꯟꯁ ꯄꯤꯅꯅꯕꯅꯤ ꯍꯥꯏꯗꯅ ꯑꯃꯨꯛ ꯍꯟꯅ ꯀꯣꯔꯠ ꯃꯦꯔꯦꯖ ꯇꯧꯅꯕ ꯈꯟꯅꯈꯤꯕꯅꯤ꯫ ꯍꯟꯗꯛꯇꯤ ꯃꯈꯣꯏꯒꯤ ꯏꯃꯨꯡ ꯌꯥꯎꯅ ꯈꯪꯕꯗꯒꯤ ꯐꯖꯅ ꯂꯥꯏꯒꯤ ꯊꯧꯔꯝ ꯌꯥꯎꯅ ꯂꯨꯍꯣꯡꯂꯁꯦ ꯍꯥꯏꯗꯅ ꯌꯥꯅꯈꯤꯕꯅꯦꯕ꯫ ꯑꯗꯨꯝꯅ ꯄ꯭ꯔꯕꯦꯁꯁꯨ ꯃꯥꯒꯤ ꯀꯦꯝꯞꯇꯒꯤ ꯍꯜꯂꯛꯈꯤꯕꯅꯤ, ꯑꯗꯨꯕꯨ ꯁꯤꯆꯨꯋꯦꯁꯟꯗꯤ ꯍꯥꯟꯅꯒꯨꯝꯅ ꯃꯥꯟꯅꯗ꯭ꯔꯦꯕ꯫ ꯑꯅꯤꯁꯀꯥꯁꯨ ꯊꯥ 4ꯒꯤ ꯄ꯭ꯔꯦꯒꯅꯦꯟꯠꯁꯨ ꯑꯣꯏꯔꯝꯈꯤ꯫ ꯃꯗꯣ ꯃꯥꯒꯤ ꯃꯃꯥꯍꯣꯏꯅ ꯈꯪꯂꯛꯄꯗꯒꯤ ꯌꯥꯝ ꯊꯨꯅ ꯂꯨꯍꯣꯡꯅꯕ ꯇꯧꯁꯤ ꯍꯥꯏꯗꯅ ꯍꯥꯏꯕꯗꯒꯤꯗꯤ ꯁꯤꯟꯈꯤꯕꯅꯦꯕ꯫ ꯑꯗꯨꯕꯨ ꯋꯥꯐꯝ ꯑꯗꯣ ꯄ꯭ꯔꯕꯦꯁꯀꯤ ꯀꯀꯥꯅ ꯈꯪꯂꯛꯄꯗꯗꯤ ꯌꯥꯝꯅ ꯁꯥꯎꯔꯝꯈꯤ꯫ ꯂꯨꯍꯣꯡꯉꯒ ꯏꯀꯨꯏ ꯀꯨꯏꯗꯅ ꯃꯆꯥ ꯌꯥꯎꯔꯦ ꯍꯥꯏꯔꯒꯗꯤ ꯏꯖꯠꯅ ꯀꯗꯥꯏꯗ ꯂꯩꯈ꯭ꯔꯕ꯭ꯔꯥ ꯍꯥꯏꯗꯅ ꯊꯤꯅ ꯉꯥꯡꯂꯝꯈꯤ꯫ ꯄ꯭ꯔꯕꯦꯁ ꯃꯁꯥꯅꯁꯨ ꯃꯃꯥꯡꯗ ꯑꯉꯥꯡꯗꯣ ꯃꯥꯡꯍꯟꯈ꯭ꯔꯣ ꯍꯥꯏꯕꯅꯤ꯫ ꯃꯁꯤꯈꯛ ꯅꯠꯇꯅ ꯑꯉꯥꯡ ꯑꯗꯣ ꯃꯥꯒꯤ ꯅꯠꯇꯦ ꯍꯥꯏꯕ ꯐꯥꯎꯗ ꯍꯥꯏꯈꯤ꯫ ꯑꯗꯨꯕꯨ ꯑꯅꯤꯁꯀꯥꯅ ꯑꯉꯥꯡ ꯑꯗꯨ ꯃꯥꯒꯤ ꯃꯆꯥꯅꯤ, ꯃꯥꯡꯍꯟꯕ ꯉꯝꯂꯣꯏ ꯍꯥꯏꯗꯅ ꯍꯥꯏꯕꯗꯒꯤ ꯑꯣꯏꯔꯛꯈꯤꯕ ꯋꯥꯔꯤꯅꯤ꯫ ꯃꯁꯤꯅ ꯇꯥꯛꯄꯗꯤ ꯄ꯭ꯔꯕꯦꯁ ꯈꯛꯇ ꯅꯠꯇꯅ ꯃꯥꯒꯤ ꯀꯀꯥ ꯌꯥꯎꯅ ꯁꯤꯟꯕ ꯊꯕꯛ ꯑꯣꯏꯒꯗꯣꯏꯅꯦꯕ, ꯊꯣꯛꯂꯛꯄꯅꯤ ꯍꯥꯏꯕ ꯇꯥꯔꯦꯀꯣ꯫ ꯑꯗꯨꯃꯥꯏꯅ ꯃꯁꯤꯗ ꯀꯅꯥꯅ ꯂꯥꯟꯕ ꯑꯣꯏꯒꯗꯣꯏꯅꯣ? ꯃꯁꯤꯁꯨ ꯅꯨꯄꯤꯅ ꯂꯥꯟꯕꯅꯤ ꯍꯥꯏꯒꯗꯣꯏꯔꯥ? ꯃꯁꯤꯅꯤ ꯉꯁꯤꯒꯤ ꯌꯥꯝꯅ ꯏꯟꯇꯔꯦꯁꯇꯤꯡ ꯑꯣꯏꯕ ꯋꯥꯔꯤ ꯍꯥꯏꯕ ꯇꯥꯔꯒꯗꯤ꯫ ꯁꯤꯒꯨꯝꯂꯕ ꯅꯨꯡꯉꯥꯏ ꯅꯨꯡꯉꯥꯏꯕ ꯋꯥꯔꯤ ꯃꯇꯨꯡ ꯇꯥꯕꯗꯁꯨ ꯇꯥꯕꯤꯅꯤꯡꯕ ꯂꯩꯕ ꯇꯥꯔꯒꯁꯨ ꯑꯩꯈꯣꯏꯒꯤ ꯆꯦꯅꯦꯜꯁꯤꯗ ꯆꯪꯕꯤꯗꯨꯅ ꯋꯥꯔꯤ ꯑꯅꯧ ꯑꯅꯧ ꯊꯥꯒꯠꯂꯛꯄ ꯉꯥꯏꯗꯨꯅ ꯂꯩꯕꯤꯌꯨ ꯍꯥꯏꯕꯁꯤ ꯊꯝꯖꯒꯦ꯫ ꯑꯗꯨꯗꯤ ꯉꯁꯤꯒꯤꯗꯃꯛꯇꯗꯤ ꯀꯥꯏꯅꯔꯁꯤ, ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ꯫ ꯌꯥꯏꯐꯔꯦ꯫